ꯃꯌꯥꯝ ꯑꯝꯇ ꯅꯣꯛꯃꯤꯟꯅꯔꯁꯦ 1 2 3 come on ꯄꯨꯛꯅꯤꯡ ꯈꯨꯔꯨꯝꯖꯔꯤ ꯆꯦꯅꯦꯜ ꯑꯁꯤꯕꯨ ꯁꯧꯒꯠꯄꯤꯕ ꯑꯣꯏꯅ ꯑꯗꯣꯝꯒꯤ ꯃꯃꯜ ꯌꯥꯝꯂꯕ ꯂꯥꯏꯛ ꯑꯃꯗꯤ ꯁꯕꯁꯀ꯭ꯔꯥꯏꯕ ꯀꯃꯦꯟ ꯇꯧꯁꯟꯕꯤꯔꯝꯃꯣ ꯑꯗꯨꯗꯨꯒ ꯉꯁꯤꯗꯤ ꯂꯧꯕꯨꯛꯇ ꯂꯩꯔꯦ ꯑꯩ ꯇꯣ ꯁꯤꯒꯤꯁꯦ ꯌꯩꯗꯣꯏꯅꯦ ꯉꯁꯤ ꯁꯤꯒꯤꯁꯤꯅ ꯑꯩꯒꯤꯅꯦꯕꯀꯣ ꯑꯗꯣ ꯑꯩꯅ ꯕꯣꯔꯗꯤꯡ ꯂꯩꯕꯗ ꯑꯗꯒꯤ ꯑꯗꯨꯃꯥꯏꯅ ꯕꯣꯔꯗꯤꯡ ꯑꯗꯨꯝ ꯂꯩꯕꯅꯤꯅꯅꯦ ꯍꯥꯏꯗꯤ ꯌꯥꯝ ꯀꯟꯅ ꯐꯣꯀꯁ ꯇꯧꯕ ꯉꯝꯗꯦꯕꯀꯣ ꯑꯩꯅ ꯍꯦꯛ ꯌꯨꯝ ꯊꯣꯛꯂꯛꯄ ꯀꯥꯟꯗ ꯏꯁꯤꯡ ꯈꯔ ꯊꯥꯖꯟꯕꯤꯕ ꯑꯗꯩ ꯍꯥꯔ ꯈꯔ ꯆꯥꯏꯕꯤꯕ ꯑꯗꯨꯗ ꯍꯦꯟꯅ ꯀꯩꯁꯨ ꯇꯧꯕ ꯉꯝꯈꯤꯗꯦꯕꯀꯣ ꯑꯗꯨꯅ ꯌꯥꯝ ꯀꯟꯅ ꯐꯈꯤꯕꯗꯤ ꯑꯣꯏꯗꯦ ꯑꯗꯣ ꯍꯣꯔꯦꯟ ꯀꯌꯥꯝ ꯊꯣꯛꯀꯦ ꯑꯗꯨꯒ ꯀꯃꯥꯏꯅ ꯇꯧꯔꯒ ꯌꯩꯕꯅꯣ ꯍꯥꯏꯕꯗꯣ ꯑꯗꯨꯁꯨ ꯃꯌꯥꯝ ꯄꯨꯂꯞ ꯌꯦꯡꯃꯤꯟꯅꯁꯦ ꯌꯥꯝ ꯀꯟꯅ ꯍꯩꯕꯗꯤ ꯅꯠꯇꯦꯕꯀꯣ ꯑꯍꯥꯟꯕꯁꯨ ꯑꯣꯏꯗꯣꯏꯅꯦ ꯑꯍꯥꯟꯕ ꯍꯪꯒꯥꯝ ꯌꯩꯕꯁꯨ ꯑꯣꯏꯗꯣꯏꯅꯦ ꯑꯗꯨꯗꯨꯒ ꯑꯍꯥꯟꯕ ꯂꯣꯛꯄꯁꯨ ꯑꯗꯨꯝ ꯑꯣꯏꯗꯣꯏꯅꯦꯕꯀꯣ ꯑꯗꯣ ꯌꯦꯡꯉꯁꯤ ꯀꯃꯥꯏ ꯇꯧꯕꯅꯣꯗꯣ ꯌꯦꯡꯉꯁꯤ ꯁꯨꯃꯥꯏꯅ ꯑꯁ ꯅꯣꯡ ꯈꯔ ꯅꯪꯈꯤꯕꯒꯤꯗꯣ ꯍꯪꯒꯥꯝꯁꯦ ꯃꯇꯣꯟ ꯊꯣꯛꯄꯁꯨ ꯌꯥꯎꯔꯦ ꯇꯧꯔꯤꯁꯤ ꯇꯣ ꯁꯤꯒꯤꯁꯤꯅ ꯑꯗꯨꯒ ꯁꯨꯃꯥꯏꯅ ꯊꯝꯃꯒ ꯄꯔꯦꯡ ꯊꯝꯃꯒ ꯑꯩꯈꯣꯏ ꯃꯥꯒ ꯅꯦꯅꯦꯒꯅ ꯌꯩꯔꯛꯑꯦ ꯑꯩꯅ ꯄꯨꯔꯒ ꯄꯨꯁꯜꯂꯒ ꯐꯧꯗꯣꯛꯄꯤꯔꯛꯄ ꯌꯩꯕ ꯂꯣꯏꯁꯤꯜꯂꯛꯀꯗꯧꯔꯦ ꯑꯝꯇ ꯍꯣꯠꯂꯨꯈꯤꯒꯦ ꯑꯗꯒꯤ ꯑꯍꯥꯟꯕꯒꯤꯁꯨ ꯑꯣꯏꯕꯅꯤꯅ ꯑꯁ ꯀꯗꯥꯏꯗꯒꯤꯅꯣ ꯀꯔꯤꯝ ꯈꯪꯗꯦ ꯁꯤꯗ ꯈꯔ ꯄꯩꯌꯦꯕꯀꯣ ꯑꯁꯤꯗꯈꯔ ꯄꯩꯌꯦꯕ ꯑꯗꯨꯗꯅꯦꯕ ꯁꯣꯏꯈ꯭ꯔꯤꯁꯦ ꯑꯗꯣ ꯃꯊꯪꯗꯕꯨꯗꯤ ꯈꯪꯉꯅꯤ ꯑꯩꯅ ꯁꯣꯏꯈ꯭ꯔꯤꯁꯦ ꯆꯩꯔꯣꯡꯅꯒ ꯁꯨꯃꯥꯏꯅ ꯇꯧꯔꯒ ꯌꯩꯕꯁꯦ ꯎꯈꯤꯗꯕ ꯀꯨꯏꯔꯕꯅꯦꯍꯦ ꯃꯦꯆꯤꯟ ꯂꯥꯛꯈꯤꯕꯗꯒꯤ ꯃꯄꯩ ꯃꯆꯥ ꯄꯩꯕꯅꯤꯅ ꯂꯣꯏꯁꯤꯜꯂꯛꯑꯦ ꯑꯗꯨ ꯀꯌꯥꯝꯕꯨ ꯊꯣꯛꯇꯣꯔꯤꯃꯣ ꯈꯪꯗꯦ ꯇꯧꯔꯤꯁꯦ ꯑꯗꯩ ꯅꯣꯡꯅ ꯈꯔ ꯂꯧꯈ꯭ꯔꯦ ꯂꯦꯟꯅ ꯈꯔ ꯂꯧꯈ꯭ꯔꯦ ꯂꯧ ꯎꯕ ꯃꯤꯅ ꯂꯧ ꯂꯣꯛꯑꯀꯥꯟꯗ ꯅꯨꯡꯉꯥꯏꯖꯕ ꯑꯗꯣ ꯍꯪꯒꯥꯝ ꯊꯥꯕ ꯍꯪꯒꯥꯝ ꯂꯣꯛꯑꯀꯥꯟꯗ ꯑꯩꯒꯤꯁꯤꯗꯤ ꯌꯥꯗ꯭ꯔꯦ ꯀꯌꯥꯝ ꯊꯣꯛꯀꯗꯣꯏꯅꯣ ꯈꯪꯗꯦ ꯍꯪꯒꯥꯝ ꯌꯩꯕ ꯂꯣꯏꯔꯦ ꯇꯨ ꯁꯤꯒꯤ ꯕꯣꯔꯥꯁꯤꯅꯦ ꯑꯗꯒꯤ ꯁꯤꯒꯤ ꯕꯣꯔꯥꯁꯤꯅꯦ ꯊꯣꯛꯑꯦ ꯑꯗꯨꯒ ꯅꯣꯡꯁꯨ ꯀꯟꯅ ꯂꯥꯛꯑꯦ ꯂꯣꯏꯁꯤꯜꯍꯧꯔꯦ ꯂꯣꯏꯁꯤꯜꯍꯧꯕꯁꯤꯃꯗꯤ ꯋꯥ ꯌꯥꯝ ꯁꯪꯉꯦ ꯊꯥꯡꯉꯩ ꯁꯦꯡꯅ ꯅꯨꯡꯁꯥ ꯈꯪꯗꯒꯩ ꯂꯦꯟ ꯀꯌꯥ ꯑꯃ ꯅꯪꯈ꯭ꯔꯦ ꯑꯗ ꯍꯟꯗꯛꯀꯤ ꯂꯦꯟ ꯑꯀꯟꯕ ꯃꯌꯥꯝꯗꯨꯁꯨ ꯂꯣꯏ ꯅꯪꯈ꯭ꯔꯦꯕꯀꯣ ꯑꯗꯒꯤ ꯏꯁꯤꯡ ꯊꯨꯝꯖꯤꯟꯗꯅ ꯈꯣꯝꯖꯤꯟꯗꯅ ꯃꯌꯥꯝ ꯑꯃ ꯇꯧꯈ꯭ꯔꯦ ꯑꯗꯨꯗꯨꯒ ꯑꯗꯨꯗꯒꯤ ꯐꯪꯉꯛꯄ ꯍꯪꯒꯥꯝꯅꯦꯕ ꯑꯩꯒꯤꯁꯦ ꯑꯗꯣ ꯕꯣꯔꯗꯤꯡ ꯅꯣꯡꯃ ꯅꯤꯅꯤꯒ ꯊꯣꯛꯂꯛꯄꯁꯦ ꯄꯣꯊꯥꯕ ꯐꯪꯗꯈꯩ ꯏꯁꯤꯡ ꯑꯃꯨꯛ ꯊꯥꯖꯤꯟꯕ ꯑꯗꯩ ꯅꯨꯡꯗꯥꯡ ꯊꯦꯡꯉꯐꯥꯎꯕ ꯏꯁꯤꯡ ꯊꯥꯖꯤꯟꯕ ꯑꯗꯒꯤ ꯅꯣꯡꯉꯥꯜꯂꯒ ꯍꯥꯔ ꯑꯃꯨꯛ ꯆꯥꯏꯕ ꯑꯗꯨꯃꯥꯏꯅ ꯇꯧꯔꯒ ꯁꯦꯝꯈꯤꯕ ꯍꯪꯒꯥꯝꯅꯤ ꯑꯗꯨꯒꯤ ꯃꯍꯩ ꯑꯣꯏꯕꯖꯥꯠꯅꯤ ꯁꯤꯗ ꯑꯩꯅ ꯁꯤꯒꯤ ꯕꯣꯔꯥ ꯐꯪꯉꯤꯁꯤ ꯃꯌꯥꯝ ꯚꯤꯗꯤꯑꯣꯁꯦ ꯂꯣꯏꯁꯤꯟꯖꯔꯒꯦ ꯑꯗꯨꯗꯨꯒ ꯃꯊꯪꯗꯤ ꯌꯥꯝ ꯅꯨꯡꯉꯥꯏꯕ ꯚꯤꯗꯤꯑꯣ ꯑꯣꯏꯅ ꯄꯨꯔꯒ ꯂꯥꯛꯆꯒꯦ ꯍꯥꯏꯔꯒ ꯋꯥꯐꯝꯁꯤ ꯊꯝꯃꯒ ꯂꯣꯏꯁꯤꯟꯖꯔꯒꯦ ꯃꯌꯥꯝ ꯂꯥꯏꯛ ꯑꯃꯗꯤ ꯁꯕꯁꯀ꯭ꯔꯥꯏꯕ ꯀꯃꯦꯟ ꯇꯧꯕ ꯀꯥꯎꯕꯤꯔꯝꯒꯅꯨ ꯊꯦꯡꯛ ꯌꯨ